ꯆꯨꯔꯆꯥꯟꯄꯨꯔ ꯗꯤꯁꯇ꯭ꯔꯤꯛꯀꯤ ꯃꯅꯨꯡꯗ ꯂꯩꯕ ꯃꯣꯏꯔꯥꯡ ꯀꯦꯟꯗ꯭ꯔ ꯊꯥꯡꯒ ꯀꯦꯟꯗ꯭ꯔ ꯑꯃꯗꯤ ꯀꯨꯝꯕꯤ ꯀꯦꯟꯗ꯭ꯔꯗ ꯍꯧꯖꯤꯛ ꯍꯧꯖꯤꯛꯅ ꯆꯨꯔꯆꯥꯟꯄꯨꯔ ꯗꯤꯁꯇ꯭ꯔꯤꯛꯀ ꯅꯛꯅꯕꯅ ꯃꯔꯝ ꯑꯣꯏꯔꯒ ꯃꯁꯤꯗꯩꯁꯤꯗ ꯃꯥꯏꯒ꯭ꯔꯦꯟ ꯇꯧꯔꯒ ꯆꯦꯜꯂꯛꯏꯕ ꯑꯗꯨꯒ ꯔꯤꯂꯤꯐ ꯀꯦꯝ ꯂꯝꯗꯝꯁꯤꯒꯤ ꯃꯤꯑꯣꯏꯁꯤꯡꯁꯤꯅ ꯚꯣꯂꯟꯇꯔꯤꯂꯤ ꯔꯤꯂꯤꯐ ꯀꯦꯝ ꯃꯌꯥꯝ ꯑꯃ ꯍꯥꯡꯉꯒ ꯇꯧꯕ ꯁꯤꯗꯩꯁꯤꯗ ꯃꯇꯝ ꯁꯨꯝ ꯀꯨꯏꯅ ꯂꯩꯁꯤꯜꯂꯛꯄ ꯅꯨꯃꯤꯠ ꯅꯤꯅꯤ ꯍꯨꯝꯅꯤ ꯍꯞꯇꯥꯃꯨꯛ ꯁꯨꯝ ꯐꯥꯖꯤꯜꯂꯛꯄ ꯁꯤꯗꯩꯁꯤꯗ ꯆꯥꯕ ꯊꯛꯄ ꯏꯁꯤꯡ ꯃꯥꯏꯁꯤꯡꯒꯤ ꯊꯣꯏꯗꯣꯛꯄ ꯄ꯭ꯔꯣꯕ꯭ꯂꯦꯝ ꯂꯩꯇ꯭ꯔꯒꯁꯨ ꯑꯩꯈꯣꯏꯒꯤ ꯃꯦꯗꯤꯀꯦꯜꯒꯤ ꯔꯤꯂꯦꯇꯦꯠ ꯑꯣꯏꯕ ꯐꯦꯁꯤꯂꯤꯇꯤ ꯃꯌꯥꯝꯁꯦ ꯐꯪꯗꯕꯒꯤ ꯃꯑꯣꯡ ꯑꯃ ꯁꯨꯝ ꯂꯥꯛꯄ ꯑꯗꯨꯒ ꯑꯩꯈꯣꯏꯒꯤ ꯂꯩꯔꯤꯕ ꯁꯣꯁꯤꯌꯦꯜ ꯑꯣꯔꯒꯅꯥꯏꯖꯦꯁꯟ ꯃꯌꯥꯝꯁꯤꯗꯒꯤ ꯁꯨꯝꯕ ꯇꯧꯍꯟꯅꯤꯡꯕ ꯑꯄꯥꯝꯕ ꯁꯨꯝ ꯎꯔꯛꯄꯁꯤꯗꯩꯁꯤꯗ ꯔꯥꯖꯅꯤꯇꯤꯁꯤꯒꯤꯁꯨ ꯑꯩꯈꯣꯏꯒꯤ ꯂꯝꯗꯝꯁꯤꯒꯤ ꯃꯤꯑꯣꯏ ꯑꯃ ꯑꯣꯏꯅ ꯂꯩꯔꯤꯕ ꯑꯩꯈꯣꯏꯒꯤ ꯃꯅꯤꯄꯨꯔꯗ ꯂꯩꯔꯤꯕ ꯑꯦꯅꯤ ꯀꯝꯃꯨꯅꯤꯇꯤ ꯖꯥꯠ ꯙꯔꯃ ꯈꯥꯏꯗꯣꯛꯇꯨꯅ ꯑꯋꯥ ꯑꯅꯥ ꯇꯥꯔꯕ ꯁꯤꯗꯩꯁꯤꯗ ꯀꯦꯝꯞ ꯂꯩꯔꯤꯕ ꯖꯒꯥꯁꯤꯡꯗ ꯆꯠꯇꯅ ꯁꯨꯄꯔ ꯁ꯭ꯄꯦꯁꯤꯌꯦꯂꯤꯁ ꯑꯃꯗꯤ ꯁ꯭ꯄꯦꯁꯤꯌꯦꯂꯤꯁ ꯗꯣꯛꯇꯔ ꯀꯌꯥꯒ ꯂꯣꯏꯅꯅ ꯃꯦꯗꯤꯀꯦꯜ ꯇꯤꯝ ꯑꯩꯈꯣꯏ ꯉꯁꯤ ꯂꯥꯛꯆꯔꯤꯁꯦ 100 ꯃꯦꯝꯕꯔ ꯑꯣꯐ ꯑꯩꯈꯣꯏꯒꯤ ꯇꯤꯝꯁꯤ ꯉꯁꯤ ꯁꯤꯗ ꯂꯥꯛꯆꯔꯤ ꯑꯗꯨꯅ ꯀꯨꯝꯕꯤꯗ ꯇꯧꯕ ꯑꯗꯩ ꯃꯣꯏꯔꯥꯡꯗ ꯇꯧꯕ ꯑꯗꯨ ꯊꯥꯡꯒꯗꯁꯨ ꯇꯧꯒꯗꯕ ꯁꯨꯃꯥꯏꯅ ꯇꯧꯔꯒ ꯂꯥꯛꯆꯕꯗꯨꯅ ꯑꯗꯨꯅ ꯑꯩꯈꯣꯏꯒꯤ ꯃꯣꯏꯔꯥꯡ ꯁꯤꯕꯣ ꯂꯩꯀꯥꯏꯗ ꯑꯩꯈꯣꯏ ꯂꯩꯕꯅꯤ ꯑꯗꯨꯒ ꯑꯩꯈꯣꯏꯒꯤ ꯍꯧꯖꯤꯛ ꯂꯩꯔꯤꯕ ꯐꯤꯕꯝꯁꯤꯗ ꯍꯥꯏꯔꯨꯔꯒꯗꯤ ꯑꯩꯈꯣꯏ ꯃꯣꯏꯔꯥꯡ ꯁꯤꯕꯣꯟꯁꯤꯗ ꯂꯩꯀꯥꯏꯗꯒꯤ ꯂꯥꯛꯇꯨꯅ ꯀ꯭ꯂꯕ ꯀꯌꯥꯅ ꯃꯇꯦꯡ ꯄꯥꯡꯕꯤꯔꯤ ꯃꯁꯤꯒꯤꯗꯃꯛꯇ ꯂꯩꯀꯥꯏ ꯈꯨꯗꯤꯡꯃꯛꯄꯨꯁꯨ ꯊꯥꯒꯠꯆꯔꯤ ꯑꯗꯨꯒ ꯁꯤꯗꯒꯤ ꯍꯦꯟꯅ ꯃꯇꯦꯡ ꯄꯥꯡꯕꯤꯅꯕꯒꯤꯗꯃꯛꯇꯁꯨ ꯑꯃꯨꯛꯀ ꯍꯟꯅꯁꯨ ꯅꯤꯡꯁꯤꯡꯖꯔꯤ ꯑꯗꯨꯒ ꯂꯩꯔꯤꯕ ꯀꯦꯝꯞ ꯈꯨꯗꯤꯡꯃꯛꯇꯁꯨ ꯌꯥꯔꯤꯈꯩꯗꯤ ꯃꯇꯦꯡ ꯄꯥꯡꯕꯤꯌꯨ ꯍꯥꯏꯗꯨꯅ ꯑꯩꯒꯤ ꯃꯥꯏꯀꯩꯗꯒꯤ ꯑꯃꯨꯛꯀ ꯍꯟꯅꯁꯨ ꯅꯤꯡꯁꯤꯡꯖꯔꯤ ꯑꯗꯨꯒ ꯇꯥꯃꯣ ꯍꯪꯖꯅꯤꯡꯕ ꯑꯃꯅ ꯃꯐꯝꯁꯤꯗ ꯂꯩꯔꯤꯕ ꯀꯩꯅꯣꯗ ꯄꯨꯟꯅ ꯃꯤ ꯃꯁꯤꯡꯁꯦ ꯀꯌꯥꯃꯨꯛ ꯑꯣꯏꯒꯅꯤ ꯆꯥꯎꯔꯥꯛꯅ ꯁꯨꯝ ꯍꯧꯖꯤꯛ ꯂꯩꯔꯤꯕ ꯑꯩꯈꯣꯏꯒꯤ ꯃꯤ ꯃꯁꯤꯡ 110 ꯑꯇꯣꯞꯄ ꯑꯍꯦꯟꯕ ꯀꯩꯀꯩ ꯃꯇꯦꯡ ꯁꯔꯀꯥꯔꯗꯒꯤ ꯃꯇꯦꯡ ꯄꯥꯡꯕꯤꯕ ꯑꯗꯒꯤ ꯅꯠꯇ꯭ꯔꯒ ꯁꯦꯟꯇꯔꯁꯤ ꯔꯤꯂꯤꯐ ꯁꯦꯟꯇꯔꯁꯤꯗ ꯈ꯭ꯋꯥꯏꯗꯒꯤ ꯍꯦꯟꯅ ꯗꯔꯀꯥꯔ ꯑꯣꯏꯕꯁꯦ ꯀꯔꯤꯅꯦ ꯂꯧꯕꯤꯒꯦ ꯍꯧꯖꯤꯛ ꯋꯥꯠꯂꯤꯕꯁꯦ ꯍꯥꯏꯇꯥꯔꯦ ꯍꯧꯖꯤꯛꯀꯤ ꯑꯣꯏꯅ ꯑꯩꯈꯣꯏꯒꯤ ꯈꯨꯗꯣꯡꯆꯥꯗꯕ ꯍꯥꯏꯔꯒꯗꯤ ꯑꯩꯈꯣꯏꯒꯤ ꯕꯦꯗ ꯁꯤꯠꯁꯤ ꯌꯥꯝ ꯗꯔꯀꯥꯔ ꯂꯩ ꯍꯥꯏꯕꯗꯤ ꯃꯈꯥꯗ ꯀꯩꯅꯣ ꯇꯧꯕꯅꯤꯅꯀꯣ ꯑꯗꯨꯒ ꯑꯩꯈꯣꯏꯒꯤ ꯌꯥꯔꯤꯈꯩꯗꯤ ꯑꯩꯈꯣꯏ ꯈꯛꯇꯒꯤꯁꯨ ꯅꯠꯇꯦ ꯂꯩꯔꯤꯕ ꯀꯦꯝꯞ ꯈꯨꯗꯤꯡꯃꯛꯇꯁꯨ ꯆꯪꯕꯤꯗꯨꯅ ꯃꯌꯥꯝꯅ ꯃꯇꯦꯡ ꯄꯥꯡꯕꯤꯌꯨ ꯍꯥꯏꯗꯨꯅ ꯑꯃꯨꯛ ꯍꯟꯅꯁꯨ ꯅꯤꯡꯁꯤꯡꯖꯔꯤ ꯁꯤꯗ ꯋꯥꯠꯂꯤꯁꯦ ꯑꯩꯈꯣꯏ ꯇꯨꯝꯅꯕ ꯃꯣꯝꯄꯥꯛꯀꯨꯝꯕ ꯐꯤ ꯅꯨꯡꯗꯤ ꯈꯔ ꯂꯩ ꯃꯥꯔꯀꯦꯠꯀꯨꯝꯕ ꯃꯣꯏ ꯍꯧꯖꯤꯛ ꯑꯅꯧꯕ ꯂꯥꯛꯏꯁꯤꯡꯁꯤꯒꯤ ꯂꯩꯇꯕ ꯍꯥꯟꯅꯒꯤꯗꯤ ꯍꯥꯟꯅ ꯄꯤꯔꯝꯕꯁꯤꯅꯗꯤ ꯈꯔ ꯂꯩꯔꯕ ꯍꯧꯖꯤꯛ ꯑꯅꯧꯕ ꯆꯪꯉꯛꯏꯁꯤꯡꯁꯤꯒꯤ ꯂꯩꯇꯕ ꯃꯐꯝꯁꯦ ꯃꯐꯝꯗꯤꯔ ꯃꯣꯏꯔꯥꯡ ꯈꯨꯅꯧ ꯃꯈꯥ ꯂꯩꯀꯥꯏ ꯁꯌꯥ ꯀꯂꯞ ꯍꯧꯖꯤꯛ ꯂꯩꯔꯤꯕ ꯃꯐꯝꯁꯤꯗ ꯔꯤꯂꯤꯐ ꯀꯦꯝꯞꯁꯤꯗ ꯆꯥꯎꯔꯥꯛꯅ ꯃꯤ ꯀꯌꯥꯃꯨꯛ ꯂꯩꯕꯤꯕ꯭ꯔꯥ ꯍꯧꯖꯤꯛ ꯑꯩꯈꯣꯏ ꯃꯤ 110 ꯍꯧꯖꯤꯛ ꯑꯅꯧꯕ ꯂꯥꯛꯄꯒꯤ ꯊꯥꯗ꯭ꯔꯤ ꯁꯤꯗ ꯃꯇꯦꯡꯗꯤ ꯂꯣꯏꯅ ꯈꯔ ꯌꯥꯝꯗꯕ ꯌꯥꯝ ꯃꯐꯝ ꯌꯥꯝꯈ꯭ꯔꯦ ꯑꯩꯈꯣꯏ ꯁꯤꯗ ꯃꯇꯦꯡ ꯇꯧꯕꯤꯔꯤꯁꯦ ꯑꯌꯥꯝꯕꯅ ꯈꯔ ꯑꯗꯨꯝ ꯇꯧꯕꯤꯔꯝꯕ ꯑꯗꯒꯤ ꯀꯩꯅꯣ ꯇꯧꯕꯤꯔꯝꯕꯁꯦ ꯌꯥꯝꯃꯦꯕ ꯌꯥꯝ ꯅꯨꯡꯉꯥꯏꯖꯔꯦ